Hello, ꯏꯆꯤꯟ ꯃꯌꯥꯝ ꯄꯨꯝꯅꯃꯛꯄꯨ ꯍꯟꯅ ꯍꯦꯄꯤ ꯈ꯭ꯔꯤꯁꯃꯥꯁ ꯃꯌꯥꯝ ꯄꯨꯝꯅꯃꯛ ꯀꯃꯥꯏ ꯇꯧꯅꯔꯤꯒꯦ ꯍꯟꯗꯛꯀꯤ 2024ꯒꯤ ꯆꯍꯤꯁꯨ ꯂꯣꯏꯁꯤꯜꯂꯛꯑꯦ 2024ꯒꯤ ꯈ꯭ꯔꯤꯁꯃꯥꯁ ꯂꯥꯛꯄꯒ ꯂꯣꯏꯅꯅ ꯅꯨꯃꯤꯠ 5ꯅꯤ ꯃꯇꯨꯡꯗꯗꯤ ꯑꯅꯧꯕ ꯆꯍꯤ ꯑꯃꯨꯛ ꯆꯪꯉꯛꯑꯅꯤ ꯑꯗꯨꯅ ꯃꯌꯥꯝ ꯄꯨꯝꯅꯃꯛꯅ ꯑꯦꯟꯖꯣꯏ ꯇꯧꯃꯤꯟꯅꯁꯤ ꯇꯦꯛꯇ ꯀꯥꯏꯗꯅ ꯏꯁꯣꯔꯗ ꯈꯨꯔꯨꯝꯃꯤꯟꯅꯁꯤ ꯂꯥꯛꯏꯕ ꯃꯊꯪꯒꯤ ꯆꯍꯤꯁꯤꯒ ꯑꯃꯨꯛꯀ ꯍꯦꯟꯅ ꯆꯥꯎꯈꯠꯄ ꯅꯨꯡꯉꯥꯏꯕ ꯌꯥꯏꯐꯕ ꯏꯪꯕ ꯆꯤꯛꯄ ꯇꯦꯛꯇ ꯀꯥꯏꯗꯕ ꯄꯨꯔꯒ ꯂꯥꯛꯄꯤꯅꯕ ꯍꯥꯏꯗꯅ ꯐꯠꯇꯕ ꯀꯌా ꯂꯩꯕꯗꯣ 2024ꯅ ꯆꯠꯈꯤꯕ ꯃꯇꯝꯗ ꯑꯩꯈꯣꯏ ꯄꯨꯝꯅꯃꯛ 2024ꯒꯤꯗ ꯑꯗꯨꯒꯤ ꯐꯠꯇꯕꯗꯣ ꯂꯣꯏꯈ꯭ꯔꯒ ꯑꯅꯧꯕ 25 ꯆꯪꯉꯛꯄꯗ ꯅꯨꯡꯉꯥꯏꯕ ꯌꯥꯏꯐꯕ ꯄꯨꯔꯒ ꯂꯥꯛꯅꯕ ꯈꯨꯔꯨꯝꯁꯤ ꯉꯁꯤꯒꯤ ꯑꯣꯏꯅꯗꯤ ꯍꯦꯄꯤ ꯈ꯭ꯔꯤꯁꯃꯥꯁ